ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯡꯊꯧ ꯀꯩꯖꯦꯡꯒꯤ ꯀꯩꯁꯨꯝꯁꯪ꯫ ꯋꯥꯔꯤ ꯑꯁꯤꯕꯨ ꯏꯕꯤꯔꯛꯄꯅ ꯗꯤ.ꯑꯦꯟ. ꯈꯨꯃꯟ꯫ ꯉꯁꯤꯗꯒꯤꯅ ꯆꯍꯤ ꯂꯤꯁꯤꯡ ꯀꯌꯥꯒꯤ ꯃꯃꯥꯡꯗ ꯃꯀꯣꯛ ꯀꯧꯕ ꯂꯩꯕꯥꯛ ꯑꯃꯗ ꯌꯥꯝꯅ ꯇꯝꯊꯤꯕ ꯅꯤꯡꯊꯧ ꯑꯃ ꯂꯩꯔꯝꯃꯤ꯫ ꯍꯥꯏꯔꯤꯕ ꯅꯤꯡꯊꯧ ꯑꯁꯤꯒꯤ ꯃꯃꯤꯡꯅ ꯀꯩꯖꯦꯡ ꯍꯥꯏꯅ ꯀꯧꯔꯝꯃꯤ꯫ ꯅꯤꯡꯊꯧ ꯀꯩꯖꯦꯡ ꯍꯥꯏꯔꯤꯕ ꯃꯤꯁꯛ ꯑꯁꯦ ꯀꯩꯒꯤ ꯃꯃꯤꯡꯗꯒꯤ ꯂꯧꯔꯒ ꯊꯣꯟꯈꯤꯕ ꯃꯃꯤꯡꯅꯤ꯫ ꯃꯍꯥꯛ ꯁꯥ ꯀꯩꯒꯨꯝꯅ ꯑꯐ ꯐꯠꯇ ꯈꯟꯊꯕ ꯉꯝꯗꯦ, ꯑꯗꯨꯒ ꯀꯩꯖꯦꯡꯒꯤ ꯑꯄꯥꯝꯕ ꯇꯧꯗꯨꯅꯁꯨ ꯇꯣꯛꯇꯦ꯫ ꯃꯔꯝ ꯑꯁꯤꯗꯒꯤ ꯃꯈꯣꯏꯒꯤ ꯃꯤꯆꯝ ꯃꯤꯌꯥꯝ ꯀꯌꯥꯁꯨ ꯌꯥꯝꯅ ꯋꯥꯅꯔꯝꯃꯤ꯫ ꯅꯣꯡꯃ ꯅꯨꯃꯤꯠ ꯑꯃꯗ ꯀꯩꯖꯦꯡ ꯑꯃꯗꯤ ꯃꯍꯥꯛꯀꯤ ꯂꯥꯟꯃꯤ ꯀꯌꯥꯒ ꯂꯣꯏꯅꯅ ꯂꯝ ꯀꯣꯏꯕ ꯂꯥꯛꯂꯝꯃꯤ꯫ ꯀꯩꯖꯦꯡꯒꯤ ꯆꯥꯟꯅꯔꯕ ꯐꯝꯅꯥꯏꯕ ꯑꯃꯗ ꯀꯩꯖꯦꯡꯅ ꯑꯁꯨꯝꯅ ꯍꯥꯏꯔꯝꯃꯤ: "ꯇꯥꯕ꯭ꯔꯥ ꯑꯩꯒꯤ ꯑꯆꯥꯟꯕ ꯐꯝꯅꯥꯏꯕ? ꯏꯅꯤꯡꯊꯧ ꯅꯅꯥꯏ ꯑꯩ ꯇꯥꯖꯔꯤ, ꯀꯔꯤ ꯍꯥꯏꯕꯤꯒꯗꯕ?" "ꯐꯝꯅꯥꯏꯕ, ꯅꯍꯥꯛ ꯑꯁꯦ ꯑꯩꯒꯤ ꯑꯆꯥꯟꯕ ꯐꯝꯅꯥꯏꯕꯅꯤ꯫ ꯑꯩꯅ ꯅꯤꯡꯖꯕ ꯈꯟꯖꯕ ꯄꯨꯝꯕ ꯅꯍꯥꯛꯅ ꯂꯣꯏꯅ ꯈꯪꯂꯤꯕꯅꯤ꯫ ꯑꯗꯣ ꯐꯝꯅꯥꯏꯕ, ꯑꯇꯩꯒꯤ ꯅꯠꯇꯦ, ꯑꯩꯈꯣꯏꯅ ꯂꯝ ꯀꯣꯏꯕꯅꯤ ꯍꯥꯏꯗꯅ ꯂꯥꯛꯂꯤꯕ ꯑꯁꯤ ꯐꯅꯗꯤ ꯊꯥꯞꯂꯛꯂꯤ, ꯑꯗꯨꯕꯨ ꯈꯨꯜ ꯑꯆꯧꯕ ꯑꯃꯠꯇ ꯍꯦꯛ ꯊꯦꯡꯅꯗꯦꯕ꯫ ꯅꯠꯇꯦ, ꯑꯩꯒꯤ ꯂꯩꯕꯥꯛ ꯑꯁꯦ ꯂꯩꯕꯥꯛ ꯑꯇꯩꯗꯒꯤ ꯇꯥꯗꯅ ꯄꯥꯛ ꯆꯥꯎꯔꯤꯕ ꯂꯩꯕꯥꯛꯅꯤ꯫ ꯂꯩꯕꯥꯛ ꯑꯁꯤꯒꯤ ꯅꯤꯡꯊꯧ ꯑꯃ ꯂꯥꯛꯄ ꯍꯥꯏꯕꯁꯦ ꯈꯨꯟꯖꯥ ꯄꯨꯝꯕꯅ ꯏꯀꯥꯏ ꯈꯨꯝꯅꯕ ꯎꯠꯐꯝ ꯊꯣꯛꯄꯅꯤ, ꯑꯗꯨꯕꯨ ꯃꯤꯆꯝ ꯀꯅꯥ ꯑꯃꯠꯇ ꯊꯦꯡꯅꯗꯦ꯫ ꯑꯗꯣ ꯐꯝꯅꯥꯏꯕ, ꯍꯟꯗꯛ ꯈꯨꯜ ꯑꯃꯕꯨ ꯌꯧꯔꯕꯗꯤ ꯈꯨꯜ ꯑꯗꯨꯗ ꯉꯥꯏꯍꯥꯛ ꯄꯣꯊꯥꯁꯤ꯫ ꯂꯝ ꯍꯦꯟꯕ ꯑꯩꯕꯨ ꯎꯁꯤꯠꯇꯕ ꯃꯤ ꯌꯥꯎꯔꯕꯗꯤ ꯑꯗꯨꯒꯨꯝꯕ ꯃꯤꯑꯣꯏꯁꯤꯡ ꯑꯗꯨ ꯃꯅꯝ ꯇꯠꯄ ꯃꯈꯩ ꯐꯨꯁꯤ." "ꯐꯒꯅꯤ ꯏꯅꯤꯡꯊꯧ, ꯏꯅꯤꯡꯊꯧꯒꯤ ꯑꯄꯥꯝꯕ ꯑꯗꯨ ꯀꯥꯏꯍꯟꯖꯔꯣꯏ." ꯑꯁꯨꯝꯅ ꯋꯥꯔꯤ ꯁꯥꯗꯨꯅ ꯂꯥꯛꯄꯅ ꯍꯧꯖꯤꯛꯇꯤ ꯈꯨꯜ ꯑꯃ ꯌꯧꯔꯛꯂꯝꯃꯤ꯫ ꯈꯨꯜ ꯑꯗꯨ ꯍꯦꯛ ꯌꯧꯕꯒ ꯂꯥꯟꯃꯤꯁꯤꯡ ꯑꯗꯨ ꯁꯒꯣꯜꯊꯛꯇꯒꯤ ꯀꯨꯝꯊꯗꯨꯅ ꯈꯨꯟꯖꯥꯁꯤꯡ ꯂꯩꯕ꯭ꯔꯥ ꯍꯥꯏꯅ ꯌꯦꯡꯂꯝꯃꯤ꯫ ꯑꯗꯨꯕꯨ ꯑꯍꯜ ꯑꯣꯏꯕ ꯈꯔꯗꯒꯤ ꯍꯦꯟꯅ ꯅꯍꯥꯁꯤꯡꯗꯤ ꯑꯃꯠꯇ ꯂꯩꯕ ꯎꯔꯝꯗꯦ꯫ ꯄꯥꯎ ꯑꯗꯨ ꯂꯥꯟꯃꯤꯁꯤꯡꯅ ꯅꯤꯡꯊꯧ ꯀꯩꯖꯦꯡꯗꯁꯨ ꯇꯝꯂꯝꯃꯤ꯫ ꯅꯤꯡꯊꯧꯅ ꯑꯍꯜꯁꯤꯡ ꯑꯗꯨ ꯀꯧꯔꯛꯑꯣ ꯍꯥꯏꯕꯗꯒꯤ ꯑꯍꯜꯁꯤꯡ ꯑꯗꯨ ꯃꯄꯥꯟꯗ ꯂꯣꯏꯅ ꯀꯧꯊꯣꯛꯏ꯫ ꯑꯗꯨꯒ ꯀꯩꯖꯦꯡꯅ ꯑꯍꯜꯁꯤꯡ ꯑꯗꯨꯗ ꯐꯨꯔꯒ ꯋꯥ ꯍꯪꯂꯝꯃꯤ꯫ "ꯍꯥ, ꯁꯦꯡꯅ ꯈꯨꯝꯃꯨ, ꯈꯨꯟꯖꯥ ꯅꯍꯥꯁꯤꯡ ꯑꯗꯨ ꯀꯗꯥꯏꯗ ꯆꯠꯈꯤ? ꯂꯩꯕꯥꯛ ꯑꯁꯤꯒꯤ ꯅꯤꯡꯊꯧ ꯑꯩ ꯂꯥꯛꯄꯗ ꯅꯣꯏꯅ ꯂꯣꯠꯄ ꯅꯠꯇ꯭ꯔꯣ? ꯑꯩꯕꯨ ꯎꯁꯤꯠꯇꯕ ꯅꯠꯇ꯭ꯔꯣ? ꯍꯥ, ꯈꯨꯝꯃꯨꯅꯦ ꯅꯆꯤꯟꯗꯣ!" ꯑꯗꯨꯝꯅ ꯀꯟꯅ ꯀꯟꯅ ꯆꯩ ꯊꯥꯔꯝꯃꯤ꯫ ꯃꯇꯝ ꯑꯗꯨꯗ ꯑꯍꯜ ꯑꯃꯅ ꯑꯁꯨꯝꯅ ꯍꯥꯏꯔꯛꯏ: "ꯏꯅꯤꯡꯊꯧ, ꯅꯅꯥꯏ ꯑꯩꯈꯣꯏ ꯈꯪꯖꯍꯧꯗ꯭ꯔꯦ꯫ ꯏꯅꯤꯡꯊꯧ ꯂꯥꯛꯄ ꯇꯁꯦꯡꯅ ꯎꯖꯍꯧꯗ꯭ꯔꯦ, ꯑꯗꯨꯒ ꯈꯨꯟꯖꯥ ꯅꯍꯥꯁꯤꯡꯗꯤ ꯂꯧꯔꯣꯛ ꯄꯟꯊꯥ ꯑꯣꯏꯕꯗꯒꯤ ꯂꯧꯗ ꯂꯣꯏꯅ ꯀꯨꯝꯅꯈꯤꯕꯅꯤꯗꯣ ꯏꯅꯤꯡꯊꯧ." "ꯀꯔꯤꯒꯤ ꯂꯧꯔꯣꯛ ꯄꯟꯊꯥ? ꯃꯁꯤ ꯃꯆꯤꯟꯗꯣ ꯈꯨꯝꯃꯤꯅꯦꯍꯦ, ꯃꯆꯤꯟꯁꯦ." ꯑꯁꯤ ꯍꯥꯏꯔꯒ ꯑꯍꯜ ꯑꯗꯨꯒꯤ ꯃꯆꯤꯟ ꯑꯗꯨꯗ ꯊꯥꯡꯈꯣꯛꯅ ꯁꯨꯖꯤꯜꯂꯝꯃꯤ꯫ ꯑꯗꯨꯒꯤ ꯃꯇꯨꯡ ꯅꯤꯡꯊꯧ ꯀꯩꯖꯦꯡ ꯈꯨꯜ ꯑꯗꯨ ꯊꯥꯗꯣꯛꯇꯨꯅ ꯑꯇꯣꯞꯄꯗ ꯑꯃꯨꯛ ꯆꯠꯈꯤ꯫ ꯑꯁꯨꯝꯅ ꯈꯨꯜ ꯈꯨꯗꯤꯡ ꯆꯪꯗꯨꯅ ꯃꯤꯆꯝ ꯀꯌꯥꯗ ꯐꯨꯕ ꯆꯩꯕ, ꯅꯨꯄꯤ ꯀꯌꯥꯗꯅ ꯖꯒꯣꯏ ꯁꯥꯍꯟꯕ, ꯏꯁꯩ ꯁꯛꯍꯟꯕ ꯇꯧꯗꯨꯅ ꯂꯝ ꯀꯣꯏꯕ ꯆꯠꯂꯝꯃꯤ꯫ ꯑꯁꯨꯝꯅ ꯊꯥ ꯀꯌꯥ ꯑꯃ ꯂꯝ ꯀꯣꯏꯔꯨꯔꯕ ꯃꯇꯨꯡ ꯀꯣꯅꯨꯡꯗ ꯂꯥꯛꯇꯨꯅ ꯐꯝꯅꯥꯏꯕꯗ ꯌꯥꯊꯪ ꯑꯃꯃꯨꯛ ꯇꯥꯎꯊꯔꯝꯃꯤ꯫ "ꯇꯥꯔꯤꯕꯔꯥ ꯐꯝꯅꯥꯏꯕ, ꯑꯩꯒꯤ ꯂꯩꯕꯥꯛꯀꯤ ꯃꯤꯌꯥꯝ ꯑꯁꯦ ꯃꯉꯛ ꯀꯟꯕ ꯌꯥꯝꯅ ꯂꯩꯔꯤ꯫ ꯅꯨꯄꯥ ꯑꯣꯏꯒꯦꯔꯥ ꯅꯨꯄꯤ ꯑꯣꯏꯒꯦꯔꯥ, ꯃꯉꯛꯄꯨ ꯍꯦꯛ ꯀꯜꯂꯕꯗꯤ ꯐꯥꯗꯨꯅ ꯀꯣꯅꯨꯡꯗ ꯄꯨꯔꯛꯎ꯫ ꯑꯩꯒꯤ ꯂꯩꯕꯥꯛꯀꯤ ꯅꯨꯄꯥ ꯈꯨꯗꯤꯡꯃꯛ ꯐꯥꯗꯨꯅ ꯄꯨꯔꯛꯎ꯫ ꯑꯗꯨꯒ ꯑꯃꯅ ꯊꯕꯛ ꯑꯗꯨ ꯇꯧꯗ꯭ꯔꯤꯉꯩ ꯀꯣꯅꯨꯡ ꯑꯁꯤꯗ ꯀꯩꯁꯨꯝꯁꯪ ꯑꯃꯁꯨ ꯁꯥꯒꯗꯕꯅꯤ꯫ ꯊꯕꯛꯁꯤꯡ ꯑꯁꯦ ꯇꯧꯕꯗ ꯃꯇꯝ ꯌꯥꯝꯅ ꯂꯧꯕ ꯌꯥꯔꯣꯏꯀꯣ꯫ ꯌꯥꯔꯒꯗꯤ ꯍꯌꯦꯡꯗꯒꯤ ꯀꯩꯁꯨꯝꯁꯪ ꯑꯃ ꯁꯥꯕ ꯍꯧꯔꯣ꯫ ꯀꯩꯁꯨꯝꯁꯪ ꯁꯥꯕ ꯂꯣꯏꯕꯒ ꯃꯤ ꯐꯥꯕ ꯆꯠꯀꯗꯕꯅꯤꯀꯣ." "ꯏꯅꯤꯡꯊꯧ, ꯏꯅꯤꯡꯊꯧꯅ ꯇꯥꯛꯄꯤꯔꯤꯕ ꯑꯄꯥꯝꯕ ꯄꯨꯝꯕ ꯅꯅꯥꯏ ꯑꯩꯅ ꯃꯥꯏ ꯄꯥꯛꯅꯕ ꯍꯣꯠꯅꯖꯒꯦ꯫ ꯏꯅꯤꯡꯊꯧꯒꯤ ꯑꯄꯥꯝꯕ ꯈꯨꯗꯤꯡꯃꯛ ꯅꯅꯥꯏꯅ ꯊꯨꯡꯍꯟꯖꯒꯦ ꯏꯅꯤꯡꯊꯧ." "ꯑꯗꯨꯅꯤꯗꯅ, ꯅꯍꯥꯛꯁꯦ ꯑꯩꯒꯤꯗꯤ ꯃꯔꯨꯞꯅꯤ, ꯄꯨꯝꯅꯃꯛꯅꯤ꯫ ꯑꯗꯨꯅꯕꯨ ꯅꯍꯥꯛꯁꯦ ꯑꯩꯒꯤꯗꯤ ꯑꯆꯥꯟꯕ ꯃꯤꯁꯛꯅꯤ꯫ ꯐꯔꯦ, ꯄꯣꯊꯥꯖꯔꯨꯔꯣ, ꯑꯗꯨꯒꯅꯦ ꯍꯌꯦꯡꯗꯒꯤ ꯀꯩꯁꯨꯝꯁꯪ ꯁꯥꯕ ꯍꯧꯔꯣꯀꯣ." ꯑꯁꯤ ꯍꯥꯏꯔꯕ ꯃꯇꯨꯡ ꯐꯝꯅꯥꯏꯕ ꯑꯗꯨ ꯊꯣꯛꯈꯤꯔꯝꯃꯤ꯫ ꯃꯊꯪꯒꯤ ꯅꯨꯃꯤꯠꯅꯤ ꯅꯤꯡꯊꯧ ꯀꯩꯖꯦꯡꯅ ꯍꯥꯏꯕꯒꯤ ꯃꯇꯨꯡ ꯏꯟꯅ ꯄꯥꯛ ꯆꯥꯎꯔꯕ ꯀꯩꯁꯨꯝꯁꯪ ꯑꯃ ꯁꯥꯕ ꯍꯧꯔꯝꯃꯤ꯫ ꯑꯁꯨꯝꯅ ꯅꯨꯃꯤꯠ 10ꯅꯤꯃꯨꯛ ꯁꯥꯔꯕ ꯃꯇꯨꯡ ꯀꯩꯁꯨꯝꯁꯪ ꯑꯗꯨꯁꯨ ꯁꯥꯕ ꯂꯣꯏꯔꯛꯂꯝꯃꯤ꯫ ꯀꯩꯁꯨꯝꯁꯪ ꯁꯥꯕ ꯂꯣꯏꯔꯕꯗ ꯃꯤ ꯐꯥꯕꯒꯤ ꯊꯕꯛ ꯑꯃꯨꯛ ꯍꯧꯔꯛꯂꯝꯃꯤ꯫ ꯀꯩꯖꯦꯡꯅ ꯅꯣꯡꯃ ꯅꯣꯡꯃꯒꯤ ꯃꯤꯑꯣꯏ 10-20ꯃꯨꯛ ꯐꯥꯔꯛꯇꯨꯅ ꯀꯣꯅꯨꯡꯗ ꯄꯨꯔꯛꯂꯝꯃꯤ, ꯑꯗꯨꯒ ꯐꯨꯕ ꯆꯩꯕ ꯇꯧꯔꯝꯃꯤ꯫ ꯑꯗꯨꯒꯤ ꯃꯇꯨꯡ ꯑꯃꯨꯛ ꯀꯩꯁꯨꯝꯁꯪꯗ ꯊꯝꯂꯝꯃꯤ꯫
ꯑꯁꯨꯝꯅ ꯅꯨꯃꯤꯠ ꯈꯨꯗꯤꯡꯒꯤ ꯃꯤ ꯐꯥꯕ ꯄꯨꯟꯕ ꯐꯨꯕ ꯆꯩꯕ ꯀꯌꯥ ꯇꯧꯔꯛꯄ ꯑꯁꯤꯗꯒꯤ ꯃꯤꯆꯝ ꯀꯌꯥ ꯑꯃ ꯌꯨꯝꯗ ꯂꯩꯅꯤꯡꯗ꯭ꯔꯦ ꯂꯪꯐꯩ ꯆꯠꯇꯨꯅ ꯂꯣꯠꯄ ꯍꯧꯅꯔꯛꯂꯤ꯫ नुपा फारंबदगी हौजिक्ति नुपीसु फाबा अमु हौरक्लमी। असिगुम्बा थवोंग असे मियामना यानिंगदबदगी कोनुंगदा मिचम लिसिंग लाक्तुना वाकत्सै अदुबु निंगथौना मनादा हापीदे। नाकल अमरोमदनी मकुक हाइरिबा लेबा असिगी खुल अमनी। खुल असिगी ममिंगना तेना खुल हाइना कौनरमी। हाइरिबा खुल असिदी सदानबना नमना लेबा खुल अमनी। खुल असिदा थौना लेबा नहा अमसु लेरमी। ममिंगना काउबा हाइना कौरमी। काउबगी ममा मपा अनिदी लेखिद्रे मबोका मखुई अनी खक्तनी लेरिबसे। मबोकी ममिंगना खंबी हाइना कौरमी। काउबा सदान चलुरबा मत्तु मागी खुलदा लाक्लमी। मतम अदुदा खुल अदुगी नुपी ममिंगना इराई खोनबी हाइना कौरमी। इराई खोनबीना सगोल थौदुना लाक्लिबा काउबबु उरमी। काउबा लाक्पा उबदा लंबी अदुगी नाकंदा लेप्तुना लेरी। काउबना तौरेदो मसीगी नुपीसे अमुक थेंगनरेबा अइदीबको खुल असिगी ममांगदने अइसे लोइरबनी हाइसिनी मसीदिने सुंकौ हे कौरेदा सगोल असिदुमने कन्ना थौगेदहि असी हाइदुना सगोल अदु हई हई लाउदुना सगोलगी खोंजेल अदु यांगहल्ली। इराई खोनबीगे मपा हेक लानखिबगा इराई खोनबीना मचिंदा सुमना हाइजहौवी। अया संगोन खामबदी लाइरदना हन्ना फौबो येंगबिरमदेबा अइनदे मागा वारी साननिंग तौरगा मसिबु करम मखंगी पाखंगनो खंगदेबा अगोक्तुनगादी अइंगोंदा इसु नुपीए नुक्सिबी हाइनगने कौबीदिनेबा अइदीबको इसिंगसे सोकेना लापनी इसिंगा सोक्तबी युमदो ओइना हल्लगेदा खोइदो यामना सौनिंगीदा असी खनबदगी इसिंगा सोक्तंगै मयुमदा हनखिरमी। मयुम यौरक्लबदा इराई खुनबीगी मोपानुपा खोइमुना मचेदा सुमना हंगलई। हो इसे तोरो मानबी करी नोमे नचिनगा पैरगा फैरेंग तुरेंगा लाक्लिबो दुबो इबाइगा खनारबो। हे खोइमु हाइबा पुकंगबा नंगने नंग हाइसिनिए खोइमुगने नरु कोकनी हौजी यामना हौरकनु कोइंगोंदा ए अइबो लु कोकनी काइनगा तोरो हाइसिनि कानादे ता गाव होइदने चलुगे। अदुगा कावबसु सदानबा चटपदा फारगलिबा सासिंग अदो मबुन खोक्तुना सेंबा हौरमी। मतम अदुदा इरी खोनबीगी मौपानुपा खोइमु अदु चंगलक्तुना कावबगी नाक्ता फमदै। अया ता कावबा करी सा ओइदोइनो मोनसु यामना थाइ अदुगा सासिसु यामना चावे हाउदबो याम माले। साबुदिने यामना हाउबा सानि सवोम सवोम हाइरिबा सादो सिगी सासिनिको यामना साथीबा सानि मतोमतना मी अहुम मरीदे लंबा तौबदा नोप्त्रबा सानि। अदो ता कावबा असुक साथीबा सासे ता कावबना तोमतना फारिरो नत्रगा मी मयामना फारिरो इतोमतना फाबनिदा अइंगोंददिने साथीबा ngamba सानतेदा अदो खोइमो से सा सेमसे महाव येगो नोइगिदी सा फाबिनबसु लैते अदुनने सासे लौसिलो। ता कावबा सासे यामलेदा ता कावबोइगिदी लेहौररुई खोइमो अइगिदी सा वातेदा सा अयाइबसु मयाम लैरी अदो सासे नचेददी थोंगनगनुको पाबुंगना थोंगलो नत्तेने खोइमो नोइगी नचेदबो एंसांग थोंबगा हैब्रो। ता कावबा खोइसेदो इसौ खरा तौबै वानी चा एंसांग थोंबदिने यामना हैबनी अमुक्ता चाजिबो खोइसेना थोंबदुबो कदाइदी चादोइनोदा अइबो नोइदा चाकु चाखरबो। इसिस यारेको ngасai ayukso abongna kawbadagi ta kawboida chatkhibani ayukki sakto isena thonglibado o ayukki do khahaw sumdi khaline abongna thongba mandi khalleba hawe ayukki chagem pombado ado noise dadi hayrunuko ta kawbana ensang mathel do hawi kaina hoi hayrege ta kawba ado ta kawba ai hallage thengkhri kawbana so hoi hoi hairami अदुगी मतु खोइमुदु मयुमदा हनखिरमी। कावबसु मखाताना सा सेमलमी खोइमुना मयुम हेक यौरकपगा मपाबु कौदुना असुमना हाइरमी बाबो बाबो तु ता कावबनाने पिरैबा सवोमने हाइये अइखोइगिसु चाननबा पिरैने पिरक्त्रबसु यारबा अदुदा मानदा पिमंदनाने इकाइरबनी अइने इसासे कनबा ओइरबदी अइसुने सदानबा याबनी अदो बाबो इसेदा थोंगनगनो पाबुंग थोंगलोना हाइरे पाबुंगना हावना थोंबियुको सवोमदो यामना हावबा सानी हाइ ता कावबना
Hoi hoi, ipa thong. Asumna mapaga khoimugana sanariba wari adu iri khombina su tarami. Iri khombina. Aingoda thonghanganu kaina. Ai diba mayumdane kok leiyuni ko. Ai sibo cha ensang thongba haitabagi mawongda khallibaneba. Mayumdane chattune ensang se thongmuneba ngasi. Iri khombina mapada kawbo hoida chatlugi hairamlaga iri khonbi adu kawbagi mayumda laklami. Kawbagi mayum yawraklabada kawbagi mabokna iri khonbibu kawrai. Isu nungsibiya ꯑꯩꯈꯣꯏꯗ ꯂꯥꯛꯂꯤꯕꯔꯣ ꯏꯁꯨꯁꯦ ꯑꯣꯟꯊꯣꯛꯅꯁꯨ ꯅꯨꯡꯁꯤꯈ꯭ꯔꯦꯗꯀꯣ ꯆꯥꯛ ꯌꯦꯟꯁꯥꯡ ꯊꯣꯡꯕꯅ ꯃꯔꯣꯜ ꯑꯃ ꯍꯩꯔꯤꯕ ꯑꯕꯣꯛꯇꯤꯅꯦ ꯏꯁꯨꯒꯤ ꯉꯁꯤꯒꯤꯅꯦ ꯆꯒꯦꯝ ꯄꯣꯝꯕꯗꯣ ꯃꯍꯥꯎ ꯑꯣꯟꯊꯣꯛꯅ ꯂꯩꯈ꯭ꯔꯦ ꯑꯕꯣꯛ ꯑꯁꯦꯡꯕꯒꯤ ꯍꯥꯎꯕ꯭ꯔꯣ ꯑꯗꯣ ꯑꯕꯣꯛ ꯅꯨꯃꯤꯗꯥꯡꯒꯤ ꯆꯥꯛꯇꯤ ꯑꯕꯣꯛꯅ ꯊꯣꯡꯗꯣꯏ ꯑꯣꯏꯔꯝꯅꯤꯅꯦ ꯑꯗꯨꯅ ꯅꯁꯨꯅ ꯑꯣꯏꯅ ꯊꯣꯡꯕꯤꯔꯝꯂꯒꯦ ꯋꯥꯍꯩ ꯑꯁꯤ ꯍꯥꯏꯔꯝꯂꯒ ꯏꯔꯤ ꯈꯣꯟꯕꯤꯗꯨ ꯆꯥꯛꯁꯪꯂꯣꯝꯗ ꯆꯥꯛ ꯊꯣꯡꯕ ꯆꯪꯈꯤ ꯈꯝꯕꯤꯅ ꯀꯌꯥꯗ ꯃꯉꯥꯎ ꯊꯤꯔꯤꯕ ꯏꯁꯨꯅꯣꯕ ꯑꯩꯅ ꯋꯥ ꯍꯥꯏꯕꯒ ꯅꯪꯗ꯭ꯔꯤꯉꯩ ꯆꯥꯛꯁꯪꯗ ꯍꯥꯟꯅ ꯆꯪꯈ꯭ꯔꯦꯅꯦ ꯑꯩꯒꯤ ꯏꯁꯨ ꯅꯨꯄꯥꯗꯨꯕꯨ ꯁꯥ ꯁꯦꯝꯕ ꯂꯣꯏꯗ꯭ꯔꯤꯕ꯭ꯔꯥꯅꯦ ꯑꯁꯨꯝꯅ ꯈꯟꯕꯤꯗꯨ ꯃꯆꯤꯟꯗ ꯃꯨꯔꯨꯝ ꯃꯨꯔꯨꯝ ꯁꯣꯟꯖꯩ ꯑꯃꯔꯣꯝꯗꯅ ꯀꯥꯎꯕꯗꯨ ꯁꯥ ꯃꯌꯥꯝꯗꯨ ꯁꯦꯝꯕ ꯂꯣꯏꯔꯗꯨꯅ ꯆꯥꯛꯁꯪꯗ ꯄꯨꯁꯤꯜꯂꯛꯏ ꯑꯕꯣ ꯆꯥꯛ ꯊꯣꯡꯕ ꯍꯧꯔꯕꯣ ꯑꯦꯟꯁꯥꯡꯁꯤꯗꯤ ꯁꯥꯁꯦ ꯁꯤ ꯑꯣꯏꯅ ꯈꯔ ꯊꯣꯡꯂꯒꯦ ꯆꯥꯛꯇꯣ ꯂꯣꯏꯕꯒ ꯍꯥꯏꯔꯛꯑꯣ ꯑꯦꯟꯁꯥꯡꯁꯤꯗꯤ ꯑꯕꯣꯛꯅꯅꯦ ꯊꯣꯡꯕ ꯍꯩꯔꯔꯣꯏ ꯅꯁꯨ ꯑꯣꯏꯅ ꯊꯣꯡꯂꯒꯦꯀꯣ ꯕꯣ ꯏꯔꯤ ꯈꯣꯟꯕꯤꯅ ꯑꯣ ꯏꯁꯨ ꯅꯨꯄꯥ ꯀꯣꯛ ꯆꯥꯛꯄ ꯁꯣꯅꯣ ꯆꯨꯕꯣ ꯑꯕꯣꯛꯁꯨ ꯑꯦꯟꯁꯥꯡ ꯊꯣꯡꯕ ꯍꯩꯌꯦ ꯀꯥꯎꯕ ꯀꯅꯥꯅꯣ ꯑꯁꯤ ꯍꯥꯏꯔꯒ ꯃꯃꯤꯠ ꯑꯗꯨ ꯏꯔꯤ ꯈꯣꯟꯕꯤꯗ ꯌꯦꯡꯂꯛꯏ ꯀꯥꯎꯕꯅ ꯏꯔꯤ ꯈꯣꯟꯕꯤ ꯑꯁ ꯑꯩꯗꯤ ꯑꯕꯣꯛꯀ ꯃꯥꯜꯂꯨꯔꯦ ꯁꯥꯎ ꯌꯥꯗꯦꯀꯣ ꯑꯩꯕꯨ ꯀꯣꯛ ꯆꯥꯛꯄ ꯀꯥꯏꯅ ꯀꯥꯏꯗ ꯆꯥꯛꯏꯅꯣꯕ ꯅꯠꯇ꯭ꯔꯒ ꯑꯩꯉꯣꯟꯗ ꯁꯥꯎꯔꯤꯔꯣ ꯏꯔꯤ ꯈꯣꯟꯕꯤꯗꯨ ꯄꯩꯔꯤ ꯄꯩꯔꯤ ꯈꯨꯝꯂꯛꯏ ꯇꯥ ꯀꯥꯎꯕ ꯉꯁꯥꯏꯁꯨ ꯑꯩꯕꯨ ꯎꯔꯒ ꯀꯧꯕꯤꯔꯝꯗꯦ ꯑꯗꯨꯝ ꯆꯠꯈꯤ ꯅꯠꯇ꯭ꯔꯣ ꯑꯩꯁꯦ ꯇꯥ ꯀꯥꯎꯕꯅ ꯍꯩꯅꯗ꯭ꯔꯕ ꯅꯠꯇ꯭ꯔꯣ ꯑꯩꯅꯒꯅꯦ ꯀꯣꯏꯁꯦꯟ ꯁꯦꯟꯅꯕꯒꯨꯝ ꯎꯔꯤꯕ ꯅꯠꯇ꯭ꯔꯕ ꯍꯌꯦꯡ ꯑꯩꯅ ꯑꯋꯥꯕ ꯇꯥꯈꯤꯕ ꯀꯥꯟꯗ ꯇꯥ ꯀꯥꯎꯕ ꯅꯪ ꯅꯤꯡꯉꯝꯗꯕ ꯑꯣꯏꯌꯨꯀꯣ ꯏꯀꯥꯏ ꯊꯤꯒꯟꯕꯤ ꯅꯨꯄꯤꯒꯤ ꯃꯄꯣꯛꯅꯤ ꯑꯩꯒꯤ ꯏꯐꯝꯗꯁꯨ ꯏꯀꯥꯏꯕ ꯍꯥꯏꯕꯗꯣ ꯂꯩꯔꯤꯕꯅꯤ ꯇꯥ ꯀꯥꯎꯕ ꯑꯩ ꯆꯠꯂꯒꯦ ꯃꯈꯥ ꯇꯥꯅ ꯑꯩ ꯇꯥ ꯀꯥꯎꯕꯗ ꯌꯦꯠꯂꯔꯣꯏꯒꯦ ꯑꯁꯤ ꯍꯥꯏꯔꯝꯂꯒ ꯐꯝꯂꯝꯕꯗꯒꯤ ꯍꯧꯒꯠꯂꯒ ꯆꯠꯀꯦ ꯇꯧꯔꯝꯃꯤ ꯃꯇꯝ ꯑꯗꯨꯗ ꯀꯥꯎꯕꯅ ꯏꯔꯤ ꯈꯣꯟꯕꯤꯒꯤ ꯈꯨꯗꯥꯡ ꯑꯗꯨ ꯇꯥꯞ ꯄꯥꯏꯔꯒ ꯏꯔꯤ ꯈꯣꯟꯕꯤ ꯄꯨꯟꯁꯤ ꯆꯨꯞꯄ ꯑꯩꯕꯨ ꯋꯥꯔꯧꯕ ꯉꯝꯂꯗ꯭ꯔꯅꯦ ꯍꯥꯏꯌꯨꯅꯦ ꯍꯣꯏ ꯑꯩ ꯅꯐꯝꯗ ꯈꯔ ꯁꯣꯏꯈ꯭ꯔꯦ ꯁꯥꯎꯔꯅꯨꯀꯣ ꯑꯩꯁꯨ ꯃꯤꯑꯣꯏꯕꯅꯤ ꯅꯍꯥꯛꯀꯤ ꯊꯃꯣꯏꯒꯤ ꯋꯥꯈꯜꯂꯣꯟ ꯑꯩꯅꯁꯨ ꯎꯕ ꯉꯝꯃꯤ ꯁꯦ ꯁꯥꯎꯔꯅꯨꯕꯀꯣ ꯀꯥꯎꯕ ꯑꯩꯒꯤ ꯊꯃꯣꯏꯁꯦ ꯉꯁꯤꯗꯒꯤ ꯅꯪꯒꯤ ꯅꯐꯝꯗ ꯁꯤꯟꯅꯔꯕꯅꯤ ꯅꯤꯡꯉꯥꯏ ꯆꯥꯎꯕꯤ ꯋꯥꯔꯧꯒꯟꯕꯤ ꯊꯃꯣꯏ ꯑꯗꯨꯅ ꯋꯥꯔꯛꯄꯤꯔꯣ ꯅꯍꯥꯛꯁꯦ ꯑꯩꯒꯤ ꯃꯤꯠꯃꯥꯡꯗꯒꯤ ꯃꯃꯤ ꯁꯥꯝꯈꯤꯕ ꯌꯥꯔꯣꯏ ꯉꯁꯤꯒꯤ ꯃꯥꯂꯦꯝ ꯑꯁꯤꯗ ꯀꯥꯎꯕꯒꯤꯗꯤ ꯏꯔꯤ ꯈꯣꯟꯕꯤꯅ ꯑꯣꯏꯖꯔꯒꯦ ꯆꯥꯛꯇꯣ ꯍꯥꯎꯅ ꯊꯣꯡꯉꯣꯀꯣ ꯍꯌꯦꯡ ꯅꯣꯡꯉꯥꯟꯕꯒꯅꯦ ꯁꯥꯗꯥꯟꯕ ꯑꯃꯨꯛ ꯆꯠꯀꯗꯧꯔꯤꯕꯅꯤ ꯏꯁꯧ ꯇꯧꯔꯒ ꯆꯥꯛ ꯊꯣꯡꯒꯅꯨꯀꯣ ꯑꯩꯗꯤ ꯏꯁꯧꯒꯤ ꯃꯊꯦꯜ ꯆꯥꯕ ꯌꯥꯗꯦ ꯇꯨꯝꯕꯗꯅꯦ ꯃꯉꯥꯛꯅꯩ ꯍꯥꯏꯕ ꯏꯔꯤ ꯈꯣꯟꯕꯤꯅ ꯇꯥ ꯀꯥꯎꯕ ꯅꯪꯀꯣ ꯑꯩ ꯌꯥꯝꯅ ꯋꯥꯍꯜꯂꯤ ꯏꯁꯧ ꯇꯧꯗꯕꯤ ꯆꯥꯛ ꯊꯣꯡꯉꯨ ꯍꯥꯏꯔꯕꯗꯤꯅꯦ ꯇꯥ ꯀꯥꯎꯕꯅ ꯏꯅꯥꯛꯇ ꯂꯩꯕꯤꯕ ꯇꯥꯕ ꯅꯠꯇ꯭ꯔꯕꯗꯤꯅꯦ ꯑꯩ ꯏꯁꯧ ꯑꯗꯨꯝ ꯇꯧꯔꯛꯈꯤꯅꯤ ꯀꯥꯎꯕꯅ ꯍꯣꯏꯁꯦ ꯂꯩꯔꯒꯦꯁꯦ ꯑꯩꯒꯤ ꯅꯨꯡꯁꯤꯕꯤ ꯅꯤꯡꯉꯥꯏ ꯃꯃꯥ ꯑꯁꯨꯝꯅ ꯊꯃꯣꯏ ꯑꯅꯤ ꯑꯗꯨ ꯄꯥꯎ ꯐꯥꯎꯅꯈꯤ ꯍꯧꯖꯤꯛꯇꯤ ꯀꯥꯎꯕꯅ ꯏꯔꯤ ꯈꯣꯟꯕꯤꯒꯤ ꯅꯥꯛꯇ ꯂꯩꯕꯗ ꯅꯣꯛꯐꯦꯠ ꯇꯧꯅ ꯆꯥꯛ ꯌꯦꯟꯁꯥꯡ ꯊꯣꯡꯕ ꯍꯧꯔꯝꯃꯤ ꯃꯔꯛꯇꯁꯨ ꯀꯥꯎꯕꯒꯤ ꯁꯛꯇꯝꯕꯨ ꯂꯣꯟꯅ ꯌꯦꯡꯖꯩ ꯑꯁꯨꯝꯅ ꯃꯤꯀꯨꯞ ꯈꯔꯒꯤ ꯃꯇꯨꯡ ꯆꯥꯛ ꯂꯣꯏꯔꯗꯨꯅ ꯏꯔꯤ ꯈꯣꯟꯕꯤꯗꯨ ꯃꯌꯨꯝꯗ ꯍꯟꯈꯤꯔꯝꯃꯤ ꯑꯃꯔꯣꯝꯗ ꯈꯟꯕꯤꯗꯤ ꯃꯁꯨ ꯑꯅꯤꯒꯤ ꯋꯥꯔꯤꯗꯨ ꯂꯣꯏꯍꯟꯅꯤꯡꯂꯝꯗꯦ ꯑꯗꯨꯕꯨ ꯌꯨꯝꯅꯥꯛ ꯁꯥꯒꯩ ꯑꯣꯟꯗ꯭ꯔꯤꯕ ꯃꯔꯝꯅ ꯈꯥꯝꯖꯕ ꯉꯝꯗ ꯃꯁꯨ ꯏꯔꯤ ꯈꯣꯟꯕꯤꯕꯨ ꯃꯌꯨꯝꯗ ꯍꯜꯍꯟꯈꯤ ꯏꯔꯤ ꯈꯣꯟꯕꯤꯁꯨ ꯐꯃꯨꯡꯗ ꯂꯣꯡꯅ ꯍꯤꯞꯇꯨꯅ ꯅꯨꯡꯁꯤꯕꯒꯤ ꯍꯥꯡꯂꯕ ꯄꯥꯛꯂꯕ ꯃꯐꯝ ꯑꯃꯗ ꯅꯨꯡꯁꯤ ꯋꯥꯔꯤ ꯀꯌꯥ ꯑꯃ ꯊꯃꯣꯏꯗꯨꯗ ꯇꯠꯇꯅ ꯍꯪꯖꯔꯝꯃꯤ ꯇꯥ ꯀꯥꯎꯕ ꯀꯩꯒꯤꯅꯣ ꯉꯁꯤꯗꯤ ꯅꯐꯝꯗ ꯏꯀꯥꯏꯕ ꯑꯃꯇ ꯄꯣꯛꯇ꯭ꯔꯤꯕꯁꯤꯕꯣ ꯇꯥ ꯀꯥꯎꯕ ꯎꯔꯒ ꯏꯀꯥꯏꯔꯝꯕ ꯊꯃꯣꯏꯁꯦ ꯉꯁꯤꯗꯤ ꯏꯀꯥꯏꯕ ꯃꯥꯅ ꯈꯥꯔꯤꯕ ꯏꯀꯥꯏꯕꯒꯤ ꯄꯜ ꯑꯗꯣ ꯂꯥꯟꯈꯤꯕꯗꯧꯅ ꯊꯃꯣꯏꯁꯦ ꯅꯐꯝꯗ ꯁꯤꯟꯅꯊꯣꯛꯈ꯭ꯔꯦ ꯅꯍꯥꯛꯀꯤ ꯂꯨꯝ ꯂꯥꯎꯔꯕ ꯈꯨꯠꯁꯥꯁꯤꯡ ꯑꯗꯨꯅ ꯑꯩꯒꯤ ꯈꯨꯗꯥꯡꯗ ꯄꯥꯏꯔꯛꯈꯤꯕ ꯃꯤꯀꯨꯞ ꯑꯗꯨꯗ ꯐꯥꯎꯈꯤꯕ ꯅꯨꯡꯁꯤꯕꯒꯤ ꯏꯍꯨꯜ ꯑꯁꯦ ꯄꯨꯟꯁꯤ ꯁꯤꯟꯊꯥ ꯂꯣꯏꯗ꯭ꯔꯤ ꯐꯥꯎꯕ ꯊꯋꯥꯏ ꯍꯛꯆꯥꯡ ꯀꯥꯏꯅꯗ꯭ꯔꯤ ꯐꯥꯎꯕ ꯃꯌꯦꯡ ꯇꯥꯗꯅ ꯅꯍꯥꯛꯀꯤ ꯅꯨꯡꯁꯤꯕꯒꯤ ꯏꯍꯨꯜ ꯑꯁꯦ ꯃꯌꯦꯡ ꯇꯥꯗꯕ ꯑꯣꯏꯖꯒꯦꯀꯣ ꯈꯣꯏꯃꯨꯅ ꯏꯆꯦ ꯍꯣꯏ ꯏꯆे ꯇꯥꯕ꯭ꯔꯣ ꯏꯆꯦ ꯀꯔꯤꯅꯣꯅꯦ ꯇꯨꯝꯃꯤꯔꯣ ꯏꯆꯦꯒꯤꯗꯨꯕꯣ ꯇꯨꯝꯕꯁꯦ ꯃꯤꯠ ꯄꯥꯡꯕ꯭ꯔꯕ
नत्रगा लाई उंगरबा जालो से ताब्रो होय से इरी खोंबीदु खंप्रे खंगना कइनो ए कइनो खइमो अदु कना कौरिबदुबो अस नंको सोई सिनी खोइमुना कौ ताबा मीना ngसाइदगी कौबदि ताद्रगा चाक चासेना हाइबा लाकने अदो इसे हौजी इसेना हाइदो यामना फजै वाहैसिंदु अदो इसे वारी ओइदोइरो इसेनागा वारीगा इरदिने फाउनी याम फजेबा अदो इसे सोयोला मुलोलन चाक चाननबा ngaihorabane इरी खोनबिसु मोपा नुपादा करी अमता हाइदे फमुंगदगी हौगतुना चाक्संग तमना चंगलक्लमी असोमना इरी खोनबी अमदि कावबा मतमगी खोंगलोय मतुंग इन्ना नुसिनखी नोमगी उनदबा मिकुप्ता अमना अमबो कोइथि थिनरमी कावबा अमदे इरी खोनबी मखोय अनिगी लाइबक्तना नोंदंबना करीबु तमलिगबा असोमना निमित कया था कया हुजिनख्रबा मतुंगनी लेबाकी निंगथौ कैजेंगना हाइबगी मतुंग इन्ना मी फाबा लेप्त्री मिसम मियामना मदुगी मरम हंगनबसु पाखुम पिरमदे मयामनदी खंगद्री निंगथौ कैजेंगी अनिंगबा पांबसे लांनिसिंग अदुना हौजिकते तेना हाइरिबा खुल अदु यौरक्लमी यामलबा लांमी मयाम अमा तेना खुल यौरक्पा अदुदा खुंजा मियोय खरना लांमीसिंग अदुबो तरामना उक्सरमी अदुबो मियोय खरदी लेब लेबतुना तिंगक माइंगकनदुना येंगदुना लेरमी फमनाइबा अदुना तिंगकना येंगलिबा नुपा नुपीसिंग अदुदा ओनसिंदुना असुमना हाइरे ओय करिगिनो अखोइदा मुन्ना येंगलिबदुबो अखोइसे लेबा असिगी लांमीसिंगनिने हाइबा से खंगद्रब्रो अखोइबु उबदा कीगेदी हाइददना मुन्ना येंगलिबा अदुबो अखोइबु उसिद्रिब्रो तारिब्रा लांमीसिंग मखोइसिंग असे लोइना फाजिल अदुगा मनम तत्व मखै फुदल अदुगने कोनुंग पुगदबने फमनाइबसिंगना हाइबदुगी मतुंग इन्ना मियोइसिंग अदु फारमी अदुगा फुबा हौरक्लमी मयामना कप्पा लाउबा ताबदगी खोइमोसु थोलई अदुगा इरी खोंबीसु थोलई मतम मदुदा फमनाइबा अदुना उबदगी खोइमुबु फाननबा हाइरमी लामी खरना खोइमुबु चिंगदुना पुरक्लमी मतम अदुदा इरी खोंबीना खोइमुबु फाबीदनबा हाइजरमी इबोंसे अही इक्वाबो थादोकपिरमो मादी अंगांग यामना ओइरिबने अमुक्ता थादोकपिरमो लामी अमना हे नुपी नंगसुने अवाफमदा तानिंब्रा हा अदु ओइरबदी नंगसु फाबा तारेदना असी हाइरगा इरी खोंबीबु फादुना पुरक्लमी फमनाइबगी मना यौबगा इरी खोंबीना फमनाइबा अदुदा थादोकपिनबा हंजिन हंजिन खोंपाइदुना हाइजे अदुबु ताबीबगी महुत्ता इरी खोंबीगी मसम अदो खुदांगदा येतुना कुइसिंग सिंगदुना अवाबा पिरमी तौरिबा मवोंग मतों अदुदा खुंजा मयाम अदो यामना साउरमी अदुबु लांमीसिंगी मथक्ता करिसु तौबदी ngamlamde असोमना ngayaki मतुं मचिंग मोपा अमदी खुंजा मियोय खरा फादुना पुखिरमी मथंगी नुमितनी लांमीसिंग अदो कोनुंग यौरक्लमी कोनुंग हेक यौबगा फारकलिबा मखोय पुंबा अदो कैसुम संगदा थमलमी अदुगी मतुं फमनाइबना निंगथौ कैजेंगदा असुमना पौदमलमी इनिंगथौ ननाय अखोय यौजरकले लमहेन तुम्हेनबा मी उसितबा खरदी पुजरकले अदुगा इनिंगथौ वाफम अमना अखोयना फारकलिबा मयाम असिदा नुपी मसक हेनबी अमसु यौरकले सनामी अमुक्ता ताबियु हाइजबबो निंगथौना हा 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 करी हाइबा फमनाइबा सक हेलबी नुपी हाइबा कयामु यामना फजगेनी होय होय निंगथौ आइसु मियेंग ताबा हाइबदुनी असी हाइदुना निंगथौ कैजेंग अदु फमनाइबना लमजिंगदुना कैसुम संगदा पुरक्लमी कैसुम संग अदो हेक यौबगा मिचम मियाम अदो निंगथौबु कीबना मकोक लुक्थदुना लेरमी निंगथौ चंगलक्पा उबदगी इरी खोनबिसु मफी सेमजिल्ली अदुगा मखुल्लोन अदुना थादोकपिनबा हाइजरमी मतम अदुदा फमनाइबा अदुना असुमना निंगथौदा हाइरमी इनिंगथौ नुजा असिनी ननाय अइना हाइजरिबदु सक्ता चुदा वातबी नुजानी मागी मतौ असिना सकफम असे मपान थोंना फजबा ngamdabani इनिंगथौ चुम्मी फमनाइबा नुपी असे मपानदा पुथोरो अई वारी सागी फमनाइबा अदुना इरी खोनबिबो मपानदा मु पुथोलै अदुगी मतौ निंगथौना इरी खोनबिदा असुमना हाइरमी सक हेलबी नुजा नहागबो यामना वारबरो अवाबा अदो कोहनिंगलबदी अइना हाइबा यागदबनी याद्रबदी नहाकी पुंसी अदो कैसुम संग असिदा अरोइबा ओइगनी अदुगा अइनासु नुमित खुदिंगी नहाक ओटकनी मतम अदुदा इरी खोनबिना होई हाइरमी असुमना इरी खोनबिना होई हाइबदगी खुदक अदुदा कोनुंगदा जगोइगी कुमई अमा पांगथोकनबा लानमीसिंगदा याथंग तौथरमी
ꯑꯗꯨꯒꯤ ꯃꯇꯨꯡ ꯏꯔꯤ ꯈꯣꯟꯕꯤꯒꯤ ꯍꯥꯟꯅꯒꯤ ꯐꯤꯖꯣꯜꯁꯤꯡ ꯑꯗꯨ ꯁꯤꯟꯗꯣꯛꯂꯝꯃꯤ ꯑꯗꯨꯒ ꯏꯔꯤ ꯈꯣꯟꯕꯤꯁꯨ ꯖꯒꯣꯏ ꯁꯥꯔꯝꯃꯤ ꯑꯁꯨꯝꯅ ꯅꯨꯄꯤ ꯃꯊꯪ ꯃꯊꯪ ꯖꯒꯣꯏ ꯁꯥꯍꯟꯕ ꯂꯣꯏꯔꯕꯗ ꯏꯔꯤ ꯈꯣꯟꯕꯤꯅ ꯅꯤꯡꯊꯧꯗ ꯃꯧꯄ꯭ꯋꯥ ꯑꯃꯗꯤ ꯃꯥꯕꯨ ꯊꯥꯗꯣꯛꯄꯤꯅꯕ ꯍꯥꯏꯔꯝꯃꯤ ꯅꯤꯡꯊꯧꯅ ꯀꯔꯤ ꯍꯥꯏꯕ ꯅꯨꯄꯤ ꯃꯆꯥ ꯌꯥꯗ꯭ꯔꯤ ꯍꯧꯖꯤꯛ ꯅꯪꯕꯨ ꯊꯥꯗꯣꯛꯄ ꯌꯥꯗ꯭ꯔꯤ ꯅꯤꯡꯊꯧ ꯑꯩꯒꯤ ꯑꯄꯥꯝꯕ ꯃꯁꯤꯡ ꯊꯤꯉꯝꯗꯅ ꯋꯥꯠꯂꯤ ꯄꯨꯝꯅꯃꯛ ꯑꯗꯨ ꯂꯣꯏꯔꯒ ꯑꯩꯅ ꯅꯪꯕꯨ ꯑꯃꯗꯤ ꯅꯧꯄ꯭ꯋꯥꯕꯨ ꯊꯥꯗꯣꯛꯀꯅꯤ ꯑꯁꯤ ꯍꯥꯏꯔꯝꯂꯕ ꯃꯇꯨꯡ ꯏꯔꯤ ꯈꯣꯟꯕꯤꯕꯨ ꯅꯤꯡꯊꯧꯒꯤ ꯀꯥꯗ ꯆꯤꯡꯗꯨꯅ ꯑꯃꯨꯛ ꯄꯨꯈꯤꯔꯝꯃꯤ ꯅꯤꯡꯊꯧꯒꯤ ꯀꯥ ꯌꯧꯔꯕꯗ ꯀꯥꯒꯤ ꯊꯣꯡ ꯑꯗꯣ ꯂꯣꯟꯁꯤꯟꯗꯨꯅ ꯇꯨꯀꯠꯆꯔꯕ ꯃꯤꯠꯌꯦꯡꯗ ꯅꯤꯡꯊꯧꯅ ꯏꯔꯤ ꯈꯣꯟꯕꯤꯗ ꯌꯦꯡꯕ ꯍꯧꯔꯛꯂꯝꯃꯤ ꯃꯇꯝ ꯑꯗꯨꯗ ꯏꯔꯤ ꯈꯣꯟꯕꯤ ꯀꯥ ꯑꯗꯨꯒꯤ ꯃꯄꯥꯟꯗ ꯊꯣꯛꯈꯤꯅꯅꯕ ꯀꯟꯅ ꯍꯣꯠꯅꯖꯩ ꯑꯗꯨꯕꯨ ꯊꯣꯛꯄꯗꯤ ꯉꯝꯂꯝꯗꯦ ꯅꯤꯡꯊꯧ ꯑꯗꯨꯗꯤ ꯏꯔꯤ ꯈꯣꯟꯕꯤꯒꯤ ꯃꯇꯧ ꯑꯗꯨꯗ ꯎꯁꯤꯠꯇꯅ ꯁꯤꯊ ꯅꯣꯛꯂꯝꯃꯤ ꯅꯤꯡꯊꯧꯒꯤ ꯆꯥꯎꯈꯠꯇꯕ ꯂꯦꯝꯖꯗꯕ ꯃꯑꯣꯡ ꯑꯗꯨꯗ ꯏꯔꯤ ꯈꯣꯟꯕꯤꯅ ꯅꯤꯡꯊꯧꯒꯤ ꯃꯃꯥꯏ ꯑꯗꯨꯗ ꯃꯇꯤꯟ ꯁꯤꯠꯆꯤꯜꯂꯝꯃꯤ ꯃꯇꯝ ꯑꯗꯨꯗ ꯅꯤꯡꯊꯧ ꯀꯩꯖꯦꯡꯗꯨ ꯁꯥꯎꯈꯤꯕꯅ ꯏꯔꯤ ꯈꯣꯟꯕꯤꯒꯤ ꯃꯃꯥꯏ ꯃꯃꯤꯠ ꯄꯨꯝꯕ ꯈꯣꯠꯇꯠꯇꯨꯅ ꯇꯝꯊꯤꯅ ꯐꯨꯔꯝꯃꯤ ꯑꯗꯨꯒꯤ ꯃꯇꯨꯡ ꯃꯁꯝ ꯑꯗꯨ ꯄꯥꯏꯔꯒ ꯃꯄꯥꯟꯗ ꯆꯤꯡꯊꯣꯛꯇꯨꯅ ꯂꯥꯛꯇꯅ ꯂꯪꯊꯣꯛꯂꯛꯏ ꯃꯇꯧ ꯑꯗꯨ ꯎꯕꯗ ꯀꯩꯁꯨꯝꯁꯪꯗ ꯂꯩꯔꯤꯕ ꯃꯧꯄ꯭ꯋꯥ ꯑꯗꯨꯅ ꯃꯆꯦꯕꯨ ꯀꯧꯗꯨꯅ ꯀꯞꯆꯩ ꯅꯤꯡꯊꯧꯅ ꯑꯃꯨꯛ ꯃꯧꯄ꯭ꯋꯥ ꯑꯗꯨꯕꯨ ꯄꯨꯊꯣꯔꯛꯇꯨꯅ ꯎꯈꯣꯡ ꯑꯃꯗ ꯄꯨꯜꯂꯒ ꯇꯞ ꯇꯥꯕ ꯃꯈꯩ ꯐꯨꯕꯤꯔꯝꯃꯤ ꯏꯔꯤ ꯈꯣꯟꯕꯤꯗꯤ ꯋꯥꯈꯜ ꯃꯥꯡꯗꯨꯅ ꯂꯩꯃꯥꯏ ꯑꯗꯨꯗ ꯑꯁꯤꯕꯒꯨꯝ ꯇꯥꯗꯨꯅ ꯂꯩꯔꯝꯃꯤ ꯂꯥꯟꯃꯤ ꯈꯔꯅ ꯏꯔꯤ ꯈꯣꯟꯕꯤꯕꯨ ꯀꯩꯁꯨꯝꯁꯪꯗ ꯄꯨꯁꯤꯜꯂꯛꯇꯨꯅ ꯃꯃꯤꯠ ꯑꯗꯨ ꯐꯤ ꯑꯃꯅ ꯌꯦꯠꯁꯤꯟꯗꯨꯅ ꯊꯝꯂꯝꯃꯤ ꯑꯁꯨꯝꯅ ꯅꯤꯡꯊꯧ ꯀꯩꯖꯦꯡꯒꯤ ꯀꯩꯁꯨꯝꯁꯪ ꯑꯁꯤꯗ ꯏꯔꯤ ꯈꯣꯟꯕꯤ ꯃꯃꯤꯠ ꯅꯥꯝꯃ ꯌꯥꯎꯗꯅ ꯑꯗꯨꯃꯛ ꯁꯤꯕ ꯉꯥꯏꯗꯨꯅ ꯂꯩꯕ ꯇꯥꯔꯝꯃꯤ ꯈꯣꯏꯃꯨꯁꯨ ꯐꯨꯕ ꯌꯥꯕ ꯐꯨꯔꯕ ꯃꯇꯨꯡ ꯄꯨꯁꯤꯜꯂꯛꯇꯨꯅ ꯊꯝꯂꯝꯃꯤ ꯑꯁꯨꯝꯅ ꯅꯨꯃꯤꯠ ꯈꯔꯅꯤꯒꯤ ꯃꯇꯨꯡꯅꯤ ꯇꯦꯅꯥꯈꯨꯟꯒꯤ ꯊꯧꯅꯥ ꯂꯩꯕ ꯀꯥꯎꯕ ꯑꯗꯨ ꯎꯃꯪ ꯑꯃ ꯌꯧꯔꯛꯂꯝꯃꯤ ꯎꯃꯪ ꯑꯗꯨ ꯍꯦꯛ ꯌꯧꯕꯒ ꯀꯥꯎꯕ ꯉꯥꯏꯍꯥꯛ ꯄꯣꯊꯥꯔꯝꯃꯤ ꯑꯗꯨꯒ ꯋꯥꯈꯟꯗꯅ ꯏꯔꯤ ꯈꯣꯟꯕꯤꯕꯨ ꯅꯤꯡꯁꯤꯡꯖꯔꯝꯃꯤ ꯀꯥꯎꯕꯅ ꯏꯔꯤ ꯈꯣꯟꯕꯤ ꯊꯃꯣꯏꯒꯤ ꯂꯥꯏꯔꯦꯟꯕꯤ ꯅꯍꯥꯛꯅ ꯑꯩꯕꯨ ꯂꯥꯛꯄ ꯉꯥꯏꯕꯗ ꯋꯥꯔꯝꯒꯅꯤ ꯉꯁꯤ ꯃꯐꯝ ꯑꯁꯤꯗꯒꯤ ꯁꯥ ꯑꯃꯅꯤ ꯐꯥꯔꯒ ꯍꯌꯦꯡꯗꯤ ꯑꯩ ꯈꯨꯟꯗ ꯍꯜꯂꯛꯑꯅꯤ ꯋꯥꯔꯕꯁꯨ ꯋꯥꯅ ꯏꯁꯧ ꯇꯧꯗꯅ ꯑꯩꯕꯨ ꯉꯥꯏꯔꯝꯃꯨꯀꯣ ꯅꯪꯗꯤ ꯑꯩꯒꯤ ꯄꯨꯝꯅꯃꯛꯅꯤ ꯀꯥꯟꯅꯗꯦ ꯑꯩ ꯁꯥ ꯊꯤꯕ ꯍꯧꯔꯒꯦ ꯍꯌꯦꯡꯗꯤ ꯑꯩ ꯍꯟꯗꯕ ꯌꯥꯗꯦ ꯑꯕꯣꯛꯁꯨ ꯋꯥꯔꯝꯂꯅꯤ ꯃꯁꯨ ꯑꯩ ꯎꯗꯕꯗ ꯑꯁꯤ ꯈꯟꯗꯨꯅ ꯀꯥꯎꯕ ꯁꯥ ꯊꯤꯕ ꯍꯧꯔꯛꯂꯝꯃꯤ ꯀꯥꯎꯕꯅ ꯁꯥ ꯑꯁꯨꯝ ꯊꯤꯔꯛꯄꯗ ꯀꯩꯖꯥꯎ ꯑꯍꯨꯝꯒ ꯍꯥꯃꯦꯡ ꯃꯆꯥ ꯑꯅꯤꯒ ꯊꯦꯡꯅꯔꯝꯃꯤ ꯀꯩꯖꯥꯎ ꯑꯍꯨꯝ ꯑꯗꯨꯅ ꯁꯖꯤ ꯃꯆꯥ ꯑꯅꯤꯗ ꯆꯥꯔꯒꯦ ꯈꯟꯅ ꯇꯞꯅ ꯆꯪꯁꯤꯜꯂꯛꯑꯝꯃꯤ ꯃꯇꯝ ꯑꯗꯨꯗ ꯀꯥꯎꯕꯒꯤ ꯁꯥꯡꯂꯕ ꯃꯆꯤꯟ ꯊꯧꯔꯕ ꯇꯥ ꯑꯗꯣ ꯈꯨꯠꯂꯩ ꯊꯨꯅ ꯂꯪꯈꯤ ꯀꯩ ꯑꯍꯨꯝ ꯑꯗꯨꯅ ꯁꯖꯤ ꯃꯆꯥ ꯑꯅꯤ ꯑꯗꯣ ꯃꯌꯥ ꯀꯥꯔꯒ ꯌꯣꯠꯂꯒꯦ ꯇꯧꯔꯛꯄ ꯃꯇꯝ ꯑꯗꯨꯃꯛꯇꯗ ꯇꯥ ꯑꯗꯨꯅ ꯀꯩ ꯑꯍꯨꯝ ꯑꯗꯨꯗ ꯑꯃꯨꯛꯇꯗ ꯐꯥꯎꯔꯒ ꯂꯦꯡꯈꯤꯔꯝꯃꯤ ꯑꯗꯨꯒꯤ ꯃꯇꯨꯡ ꯀꯥꯎꯕ ꯃꯐꯝꯗꯨꯗ ꯆꯪꯂꯛꯂꯝꯃꯤ ꯐꯔꯦꯗ ꯁꯤ ꯑꯣꯏꯔꯗꯤ ꯍꯧꯖꯤꯛꯃꯛ ꯌꯨꯝꯗ ꯍꯟꯕ ꯌꯥꯔꯅꯤ ꯁꯖꯤ ꯃꯆꯥ ꯑꯅꯤ ꯅꯈꯣꯏ ꯑꯅꯤꯒꯤ ꯊꯋꯥꯏꯗꯤ ꯑꯩꯅ ꯀꯟꯕꯤꯔꯕꯅꯤꯀꯣ ꯆꯠꯂꯨ ꯑꯩꯁꯨ ꯑꯩꯒꯤ ꯊꯋꯥꯏ ꯑꯣꯏꯕꯤ ꯏꯔꯤ ꯈꯣꯟꯕꯤꯅ ꯉꯥꯏꯔꯝꯂꯒꯅꯤ ꯃꯇꯝ ꯑꯗꯨꯗ ꯁꯖꯤ ꯃꯆꯥ ꯑꯅꯤ ꯑꯗꯨꯅ ꯃꯤꯔꯣꯜꯗ ꯑꯁꯨꯝꯅ ꯍꯥꯏꯔꯛꯂꯝꯃꯤ ꯃꯤꯅꯨꯡꯁꯤ ꯆꯥꯎꯕ ꯊꯧꯅꯥ ꯐꯕ ꯅꯍꯥꯛꯀꯤ ꯇꯧꯕꯤꯃꯜ ꯑꯁꯦ ꯄꯨꯟꯁꯤꯒꯤ ꯀꯥꯎꯖꯔꯣꯏ ꯑꯩꯈꯣꯏ ꯑꯅꯤ ꯑꯁꯦ ꯁꯖꯤ ꯅꯠꯇꯦ ꯍꯦꯂꯣꯏꯅꯤ ꯑꯩꯈꯣꯏ ꯏꯆꯤꯜ ꯏꯅꯥꯎ ꯑꯅꯤ ꯑꯁꯦ ꯁꯖꯤ ꯃꯆꯥ ꯑꯣꯟꯗꯨꯅ ꯎꯃꯪ ꯑꯁꯤꯗ ꯆꯦꯟ ꯆꯣꯡꯗꯨꯅ ꯁꯥꯟꯅꯕꯅꯤ ꯋꯥꯃꯟꯈꯤꯕꯗꯒꯤ ꯉꯥꯏꯍꯥꯛ ꯄꯣꯊꯥꯔꯤꯉꯩ ꯀꯩꯁꯤꯡ ꯑꯁꯦ ꯂꯥꯛꯄ ꯎꯍꯧꯗ꯭ꯔꯤ ꯑꯗꯨꯕꯨ ꯑꯩꯈꯣꯏꯒꯤ ꯊꯋꯥꯏ ꯀꯟꯕꯤꯕꯒꯤꯗꯃꯛꯇ ꯊꯥꯒꯠꯆꯔꯤ ꯑꯗꯨꯒ ꯋꯥꯐꯝ ꯑꯃꯅ ꯍꯧꯖꯤꯛ ꯅꯍꯥꯛꯀꯤ ꯈꯨꯜ ꯑꯗꯣ ꯑꯋꯥ ꯑꯅꯥ ꯃꯤꯀꯞ ꯃꯤꯔꯥꯎ ꯈꯣꯜꯇꯅ ꯄꯤꯛ ꯊꯜꯂꯤ ꯑꯋꯥꯕ ꯃꯌꯥꯝ ꯑꯗꯣ ꯀꯣꯛꯅꯕꯒꯤꯗꯃꯛꯇ ꯑꯩꯈꯣꯏ ꯑꯅꯤꯅ ꯅꯍꯥꯛꯀꯤ ꯃꯇꯦꯡ ꯄꯥꯡꯒꯅꯤ ꯑꯁꯤ ꯍꯥꯏꯔꯕ ꯃꯇꯨꯡ ꯍꯦꯂꯣꯏ ꯑꯅꯤ ꯑꯗꯨꯅ ꯃꯤꯇꯪꯒꯤ ꯊꯥꯡ ꯑꯃ ꯄꯤꯕꯤꯔꯝꯃꯤ ꯑꯗꯨꯒ ꯑꯁꯨꯝꯅ ꯑꯃꯨꯛ ꯍꯥꯏꯔꯛꯂꯝꯃꯤ ꯍꯦ ꯊꯧꯅꯥ ꯐꯕ ꯊꯥꯡ ꯑꯗꯨꯒꯤ ꯃꯄꯥꯟꯗꯒꯤ ꯂꯩꯕꯥꯛ ꯑꯁꯦ ꯅꯨꯡꯉꯥꯏꯍꯟꯕ ꯁꯣꯏꯗꯅ ꯉꯝꯒꯅꯤ ꯍꯧꯖꯤꯛ ꯂꯩꯕꯥꯛ ꯑꯁꯤꯒꯤ ꯀꯣꯅꯨꯡꯗ ꯇꯝꯊꯤꯔꯕ ꯀꯩꯁꯨꯝꯁꯪ ꯑꯃ ꯂꯩꯕꯅꯤ ꯀꯩꯁꯨꯝꯁꯪ ꯑꯗꯨꯗ ꯃꯤꯑꯣꯏ ꯂꯤꯁꯤꯡ ꯀꯌꯥ ꯑꯋꯥꯕ ꯃꯥꯌꯣꯛꯅꯗꯨꯅ ꯂꯩꯔꯤꯕꯅꯤ ꯄꯨꯝꯅꯃꯛ ꯑꯗꯨꯒꯤ ꯑꯋꯥꯕꯗꯣ ꯀꯣꯛꯅꯅꯕ ꯄꯤꯔꯤꯕ ꯊꯥꯡ ꯑꯁꯤꯅꯤꯀꯣ ꯐꯔꯦ ꯅꯍꯥꯛꯀꯤ ꯁꯤꯖꯤꯟꯅꯅꯕ ꯁꯒꯣꯜ ꯑꯌꯥꯡꯕ ꯑꯃꯁꯨ ꯄꯤꯔꯒꯦ ꯃꯇꯝ ꯄꯨꯝꯕꯗ ꯄꯨꯛꯆꯦꯜ ꯁꯦꯡꯅ ꯊꯕꯛ ꯇꯧꯔꯛꯎꯀꯣ ꯑꯁꯨꯝꯅ ꯁꯒꯣꯜ ꯑꯃꯁꯨ ꯄꯤꯔꯝꯃꯤ ꯑꯗꯨꯒꯤ ꯃꯇꯨꯡ ꯍꯦꯂꯣꯏ ꯑꯅꯤ ꯑꯗꯣ ꯃꯐꯝ ꯑꯗꯨ ꯊꯥꯗꯣꯛꯇꯨꯅ ꯆꯠꯈꯤꯔꯝꯃꯤ ꯍꯧꯖꯤꯛꯇꯤ ꯀꯥꯎꯕ ꯃꯁꯥ ꯑꯗꯨ ꯌꯥꯝꯅ ꯄꯥꯈꯠꯄ ꯄꯣꯛꯂꯝꯃꯤ ꯃꯥꯒꯤ ꯈꯨꯜ ꯑꯋꯥꯕ ꯇꯥꯔꯦ ꯍꯥꯏꯕ ꯑꯗꯨꯗ ꯄꯟꯊꯔꯨꯕ ꯇꯧꯗ ꯃꯈꯨꯜ ꯃꯥꯏꯀꯩ ꯄꯥꯡꯂꯛꯈꯤ ꯍꯦꯂꯣꯏꯅ ꯄꯤꯔꯝꯕ ꯁꯒꯣꯜ ꯑꯣꯏꯕꯅ ꯃꯤꯀꯨꯞ ꯑꯃꯗ ꯈꯨꯟ ꯌꯧꯔꯛꯈꯤ ꯈꯨꯟꯖꯥ ꯃꯌꯥꯝ ꯑꯗꯣ ꯀꯥꯎꯕ ꯂꯥꯛꯄ ꯎꯕꯗ ꯋꯥꯈꯜ ꯈꯔꯗꯤ ꯅꯨꯡꯉꯥꯏꯖꯔꯝꯃꯤ ꯀꯥꯎꯕꯒꯤ ꯁꯒꯣꯜ ꯑꯃꯗꯤ ꯊꯥꯡ ꯑꯗꯣ ꯍꯦꯛ ꯎꯕꯗꯒꯤ ꯀꯥꯎꯕꯒꯤ ꯐꯤꯕꯝ ꯑꯗꯣ ꯑꯀꯤꯕꯒꯤ ꯁꯛꯐꯝ ꯑꯣꯏꯈ꯭ꯔꯦ
mayumda changduna mabuk unarami mabongna khul asida thokiba pumba wari lirami aduga iri khonbi amadi khoimu phakibagi pausu tamlammi kauba mikup amata pathaba tauda asaubaga loinana mayumdagi sagol thoudoraki adugi matung khunjaida sagol adu khamduna machinda sumna kanna laurami tabiyo khunja pumba leiba asigi konungda aina chatuna awaba takraba khunja pumba ado chithaba taudana aina purakani khunja khudi magna aibu halakpa ngaibiram khunja mayamgidamakta ai leiri wahai asi hairamlaga kauba sandhya matam aduda konung maikai pangkhirami asumna ngihaki matung umang ama yoraklami umang aduda ahing ama yariklami adugi matung anganba ayuktagi amu konung yongnanaba chatpa horaklami heloina pirakpa sagoni nungsiki mang thana thaurakhi mikup kharagi matung konunggi thongjin yaurakhi matam aduda thongakliba lanmi ado kaubabu kibadagi thong hangdoktana ningthaugi manakta kanna chenduna pau tamlammi pau adu hek tabadagi ningthau kaijengna lanmi mayam thadoraktuna kaubabu phaduna puraknaba hairami asumna lanmi kaya ama konunggi wangbada tholaktuna kaubabu phananaba changlaklami phamnaiba aduna lanmi marida asumna hairami tabra nupa ase noi marina makhong makhut puchilo lanmi mari adu kaubagi manakta changlaktuna kaubabu phananaba hotnaraklami tanja aduda heloina sinarakiba thang adugi thanghai amukta makhoi marigi mangak ado kenkhirami haujikti kaubado asawbana mang thakibana haujikti sini nani khangkhijre kaubabu phananaba lakliba lanmi mayam amadi phamnaibabu mikup kharada loina mangak kenkhirami adugi matung kauba konunggi manungda changlaktuna asumna laurai he pangdaba ningthau mithibo thoglaula haujikti nangi matam loirabani kaubagi khonjal ado tabada ningthau kaijeng adu saukhibana lanni masing thingamdana thajillaktuna kaubaga mayukna halli adubu lanni mayam ado thawai mangba khakta natana atopa kanaba kaisu phanglamdi adudagi lanni kharadi kaubabu kiman khiduna konung thadoktuna chenba haukhirami haujikti konunggi lanni amata leitre ningthau kaijengdu kaubagi phibam obada masa phauba chumna lepa ngamkhijre pumnama ase thang adugi mayainani thang ado angangba ikhengna isingumna senthari madu ubada kaijeng masa adu hingnanaba chenaba honarai adubo kaubagi thang aduna makhong ani makakhthatuna awaba chaina khanghalami kaubana kaisum sangi thong ado phakairami adugi matung tena khungi khunja amadi khoimuna ta kauba haina kauraklami matam aduda iri khonbina kanna kapcharai kaubana mayam marakta iri khonbi bu yengjarai iri khonbi urabada kauba iri khonbi gi manakta sinsilaktuna mathanungda chena konsinjai iri khonbi gi mitta pulliba phi ado lokthoke tawbada iri khonbina asumna hairakli ta kauba ai mitse namatang phatraba ningthau asina aibu wahai makha taba ngamdana iri khonbi kablaklamni matam aduda kaubana ningthau kaijengi mamit anima kothoklami adugi matung konungda leiriba sagol mayam ado thadoraktuna kaisum sangda leiramliba miyam ado mayumda hanna hanki tena khongi khunja khara adusu kaubana lamjingduna puraklami asumna numit khara haujin khraba tungdani noma heloi ani adu masagi saktamda kaubagi mayumda laktuna asumna hairaklami he thauna phaba nahaki laibakse haujikti awaba yaudana hingba ngamlagani aduga laibak ase ningthau pandaba yaroi maram aduna laibak asigi ningthau ase nahakna oiroko nahaki damak aikhoina lepkani afaba achumba thabak adudamak taw aduga se ising ase asamba ising nate ising ase lausilo aduga nahaki thawai khanjabi nupi adugi mamitta ising mari khara khikpiyo adugi matung mahaki mamit ado urakani ko phare adudi nong nini matungda nahagi khunja mayamga loinana konungda chattuna khunda leitaru roko wahai asi hayamlaga heloi aduso hankhirami heloi ani adu hek hankibaga kauba yamna harauna iri khonbigi manakta laklammi
ꯏꯔꯤ ꯈꯣꯟꯕꯤꯗꯤ ꯃꯥꯒꯤ ꯀꯥꯗ ꯄꯣꯊꯥꯗꯨꯅ ꯂꯩꯔꯤ꯫ ꯃꯇꯝ ꯑꯗꯨꯗ ꯀꯥꯎꯕꯅ ꯏꯔꯤ ꯈꯣꯟꯕꯤꯕꯨ ꯀꯧꯔꯤꯕ ꯑꯗꯣ ꯈꯣꯏꯃꯨꯅ ꯇꯥꯕꯗꯒꯤ ꯃꯆꯦꯒꯤ ꯀꯥꯗ ꯀꯥꯎꯕꯕꯨ ꯄꯨꯁꯤꯜꯂꯛꯈꯤ꯫ ꯑꯗꯨꯒ ꯈꯣꯏꯃꯨꯅ ꯃꯄꯥꯟꯗ ꯊꯣꯛꯈꯤꯔꯝꯃꯤ꯫ ꯏꯔꯤ ꯈꯣꯟꯕꯤ, ꯍꯧꯖꯤꯛꯇꯤ ꯑꯩꯈꯣꯏꯒꯤ ꯑꯋꯥꯕ ꯃꯇꯝꯗꯣ ꯂꯣꯏꯔꯕꯅꯤ꯫ ꯀꯔꯤꯒꯤꯅꯣ ꯑꯩꯅ ꯀꯧꯕ ꯈꯨꯝꯗ꯭ꯔꯤꯕꯗꯨꯕꯣ, ꯈꯨꯝꯅꯤꯡꯗ꯭ꯔꯕꯣ? ꯏꯔꯤ ꯈꯣꯟꯕꯤꯅ, ꯇꯥ ꯀꯥꯎꯕ, ꯑꯩ ꯉꯥꯏꯍꯥꯛ ꯇꯨꯝꯊꯔꯨꯔꯤ꯫ ꯇꯥ ꯀꯥꯎꯕꯕꯨ ꯑꯩꯒꯤ ꯊꯃꯣꯏꯗ ꯀꯅꯥ ꯈꯪꯍꯟꯗꯅ ꯏꯁꯣꯔꯒꯨꯝꯅ ꯂꯥꯠꯆꯔꯤ꯫ ꯑꯗꯣ ꯇꯥ ꯀꯥꯎꯕ, ꯃꯤꯠꯇꯥꯡꯕꯤ ꯑꯩꯁꯦ ꯍꯤꯡꯅꯤꯡꯗ꯭ꯔꯤ꯫ ꯑꯗꯨꯕꯨ ꯇꯥ ꯀꯥꯎꯕ, ꯉꯁꯤ ꯐꯥꯎꯕ ꯑꯩꯒꯤ ꯊꯃꯣꯏꯒꯤ ꯀꯤꯁꯤꯗꯤ ꯀꯅꯥꯗꯁꯨ ꯊꯣꯛꯈꯤꯗ꯭ꯔꯤ꯫ ꯃꯄꯣꯞ ꯀꯥꯏꯗ꯭ꯔꯤꯕꯤ ꯍꯥꯟꯅꯒꯤ ꯏꯔꯤ ꯈꯣꯟꯕꯤꯗꯣ ꯑꯩ ꯍꯧꯖꯤꯛꯁꯨ ꯑꯗꯨꯃꯛ ꯑꯣꯏꯔꯤꯌꯦ ꯇꯥ ꯀꯥꯎꯕ꯫ ꯏꯔꯤ ꯈꯣꯟꯕꯤ, ꯑꯩꯁꯨ ꯈꯪꯏ ꯅꯍꯥꯛꯀꯤ ꯑꯈꯥꯡ ꯀꯟꯕꯤ, ꯅꯍꯥꯛꯀꯤ ꯑꯆꯦꯠꯄ ꯐꯤꯔꯦꯞ ꯑꯗꯣ ꯑꯩꯁꯨ ꯈꯪꯏ꯫ ꯍꯧꯖꯤꯛꯁꯨ ꯅꯍꯥꯛꯀꯤ ꯅꯨꯡꯁꯤꯕ ꯑꯗꯣ ꯁꯦꯡꯂꯕ ꯊꯃꯣꯏ ꯑꯁꯤꯗ ꯃꯆꯨ ꯍꯣꯡꯗꯅ ꯂꯩꯔꯤ꯫ ꯑꯗꯣ ꯁꯦ, ꯏꯁꯤꯡ ꯑꯁꯦ ꯌꯦꯠ ꯊꯪꯕ ꯃꯤꯠ ꯑꯗꯨꯗ ꯈꯔ ꯈꯤꯛꯄꯤꯔꯛꯀꯦꯀꯣ, ꯂꯣꯡꯅ ꯍꯤꯞꯊꯔꯣꯁꯦ꯫ ꯏꯔꯤ ꯈꯣꯟꯕꯤꯁꯨ ꯍꯤꯞꯊꯔꯝꯃꯤ꯫ ꯑꯗꯨꯒꯤ ꯃꯇꯨꯡ ꯍꯦꯂꯣꯏꯁꯤꯡꯅ ꯄꯤꯔꯝꯕ ꯏꯁꯤꯡ ꯑꯗꯨ ꯈꯤꯛꯂꯝꯃꯤ꯫ ꯏꯁꯤꯡ ꯑꯗꯨꯅ ꯍꯦꯛ ꯈꯤꯛꯈꯤꯕꯒ ꯏꯔꯤ ꯈꯣꯟꯕꯤꯒꯤ ꯃꯤꯠ ꯅꯥꯝꯃ ꯑꯗꯨ ꯎꯔꯛꯂꯝꯃꯤ꯫ ꯏꯔꯤ ꯈꯣꯟꯕꯤ ꯑꯗꯨ ꯅꯨꯡꯉꯥꯏꯕꯒꯤ ꯃꯄꯥꯟ ꯅꯥꯏꯈꯤꯗ꯭ꯔꯤ꯫ ꯀꯥꯎꯕꯕꯨ ꯆꯦꯠꯅ ꯀꯣꯟꯗꯨꯅ ꯊꯝꯖꯩ꯫ ꯑꯁꯨꯝꯅ ꯅꯨꯃꯤꯠ ꯈꯔꯅꯤꯒꯤ ꯃꯇꯨꯡ ꯈꯨꯟꯖꯥ ꯃꯌꯥꯝꯒ ꯂꯣꯏꯅꯅ ꯂꯩꯕꯥꯛꯀꯤ ꯀꯣꯅꯨꯡꯗ ꯂꯥꯛꯂꯝꯃꯤ꯫ ꯑꯗꯨꯒꯤ ꯃꯇꯨꯡ ꯂꯩꯕꯥꯛꯇꯨꯒꯤ ꯃꯤꯆꯝ ꯃꯤꯌꯥꯝ ꯀꯌꯥꯅꯁꯨ ꯀꯥꯎꯕꯒꯤ ꯊꯃꯣꯏ ꯁꯦꯡꯕ ꯃꯤꯅꯨꯡꯁꯤ ꯑꯃꯗꯤ ꯃꯊꯧꯅꯥꯕꯨ ꯊꯥꯒꯠꯅꯔꯛꯈꯤ꯫ ꯑꯗꯨꯒ ꯅꯨꯄꯥ ꯅꯨꯄꯤ ꯈꯥꯛꯇꯅ ꯀꯣꯅꯨꯡꯗ ꯂꯥꯛꯇꯨꯅ ꯂꯩꯕꯥꯛ ꯑꯗꯨꯒꯤ ꯃꯇꯤꯛ ꯆꯥꯕ ꯂꯥꯟꯃꯤ ꯑꯣꯏꯍꯟꯈꯤ꯫ ꯑꯁꯨꯝꯅ ꯀꯥꯎꯕꯅ ꯅꯤꯡꯊꯧ ꯑꯣꯏꯔꯕ ꯃꯇꯨꯡ ꯏꯔꯤ ꯈꯣꯟꯕꯤ ꯑꯃꯗꯤ ꯀꯥꯎꯕ ꯑꯗꯨ ꯂꯩꯕꯥꯛ ꯃꯤꯌꯥꯝ ꯈꯪꯅ ꯆꯥꯎꯅ ꯂꯨꯍꯣꯡꯗꯨꯅ ꯅꯨꯡꯉꯥꯏ ꯌꯥꯏꯐꯅ ꯄꯥꯟꯈꯤꯔꯝꯃꯤ꯫